ꯌꯥꯔꯀꯥꯟꯗ ꯍꯥꯏꯕꯤꯔꯛꯑꯣꯅ ꯍꯧꯔꯁꯤꯔꯥ? ꯂꯥꯏꯚ ꯆꯠꯈ꯭ꯔꯕ? ꯑꯩꯈꯣꯏ ꯄꯦꯖꯇ ꯌꯦꯡꯉꯣ꯫ ꯀꯃꯥꯏꯅ ꯇꯧꯔꯤ ꯌꯦꯡꯉꯣ꯫ ꯁꯤ ꯂꯩꯔꯦ꯫ ꯌꯥꯔꯦ꯫ ꯄꯔꯐꯦꯛ꯫ ꯑꯣꯀꯦ, ꯑꯣꯖꯥ꯫ ꯌꯥꯔꯦꯀꯣ? ꯆꯦ, ꯍꯧ ꯌꯥꯔꯅꯤ꯫ ꯉꯁꯤ ꯐꯦꯕ꯭ꯔꯨꯋꯥꯔꯤꯒꯤ ꯇꯥꯡ 22ꯗ ꯋꯥꯡꯈꯩ ꯅꯤꯡꯊꯦꯝ ꯃꯄꯥꯜ ꯕꯨꯊ ꯅꯝꯕꯔ 14/6ꯇ ꯑꯩꯒꯤ ꯕꯨꯊꯁꯤ ꯉꯔꯥꯡ ꯅꯨꯡꯗꯥꯡ ꯃꯁꯛ ꯈꯪꯗꯕꯁꯤꯡꯅ ꯕꯨꯊꯁꯤ ꯊꯨꯒꯥꯏꯔꯝꯃꯦ, ꯊꯨꯔꯝꯃꯦ꯫ ꯑꯗꯨꯒ ꯄꯣꯁꯇꯔꯁꯤ, ꯐ꯭ꯂꯦꯛꯁꯤ ꯁꯦꯒꯥꯏꯔꯝꯃꯦ꯫ ꯑꯗꯨꯒ ꯐ꯭ꯂꯦꯛꯁꯨ ꯊꯤꯕ ꯐꯪꯗ꯭ꯔꯦ꯫ ꯑꯗꯨꯅ ꯃꯁꯤꯒꯤ ꯊꯧꯗꯣꯛꯁꯤ ꯃꯤ ꯑꯃꯒꯤ ꯍꯥꯡꯉꯒ ꯂꯩꯕ ꯕꯨꯊ ꯑꯃꯗ ꯁꯨꯃꯥꯏꯅ ꯈꯨꯠ ꯊꯣꯛꯑꯒ ꯑꯦꯇꯦꯛ ꯇꯧꯔꯒ ꯕꯨꯊꯁꯤ ꯄꯨꯔꯥ ꯐꯤꯖꯤꯀꯦꯂꯤ ꯊꯨꯒꯥꯏꯕ, ꯐ꯭ꯂꯦꯛ ꯃꯥꯡꯍꯟꯈꯤꯕ, ꯑꯗꯒꯤ ꯄꯣꯁꯇꯔ ꯁꯦꯒꯥꯏꯔꯝꯕ ꯍꯥꯏꯕꯁꯤ ꯑꯩ ꯅꯍꯥꯟꯈꯩ ꯑꯩꯉꯣꯟꯗ ꯇꯧꯔꯤꯕ ꯐꯣꯔꯁ, ꯃꯁꯜ ꯄꯥꯋꯔ ꯃꯌꯥꯝꯁꯦ ꯑꯩ ꯐꯣꯡꯗꯣꯛꯑꯣꯏ, ꯃꯁꯤ ꯋꯥꯀꯠꯐꯝ ꯂꯩꯇꯦ, ꯃꯅꯤꯄꯨꯔꯗ ꯑꯩꯅ ꯀꯅꯥꯅ ꯋꯥꯀꯠꯂꯨꯅꯤ, ꯋꯥꯀꯠꯂꯕꯁꯨ ꯇꯥꯕꯤꯔꯣꯏꯅ ꯑꯩ ꯇꯨꯃꯤꯟꯅ ꯂꯩꯒꯦ ꯌꯥꯎꯅ ꯂꯩꯕꯅꯦ꯫ ꯑꯗꯣ ꯃꯃꯥꯡꯗꯁꯨ ꯅꯍꯥꯟ ꯇꯥꯡ 17ꯇ ꯅꯨꯡꯗꯥꯡ ꯄꯨꯡ 7:30ꯗꯒꯤꯅ 8 ꯐꯥꯎꯒꯤ ꯃꯅꯨꯡꯁꯤꯗ ꯑꯩꯒꯤ ꯑꯉꯥꯡ ꯌꯨꯝꯅꯥꯝ ꯂꯩꯀꯥꯏ ꯂꯥꯏꯔꯦꯝꯕꯤ ꯃꯅꯤꯡꯗ ꯂꯩꯕ ꯑꯉꯥꯡ ꯑꯃ ꯃꯃꯥꯅ ꯀꯧꯔꯛꯑꯦ, "ꯃꯆꯥꯅꯨꯄꯥꯁꯤ ꯑꯝꯇ ꯂꯥꯛꯑꯣꯅ"꯫ ꯑꯗꯣ ꯀꯔꯤꯝ ꯍꯥꯏꯗꯕꯤꯗ ꯃꯃꯥꯁꯤꯗ ꯅꯝꯃꯒ ꯀꯧꯍꯟꯕ ꯑꯣꯏ ꯂꯩꯔꯝꯃꯦ꯫ ꯑꯗꯨꯒ ꯃꯁꯤꯗ ꯃꯤ ꯃꯔꯤ ꯂꯥꯛꯑꯝꯃꯦ, ꯑꯣꯂꯤꯚ ꯒ꯭ꯔꯤꯟ ꯃꯆꯨꯒꯤ ꯖꯤꯞꯁꯤ ꯑꯃꯗ꯫ ꯃꯈꯣꯏ ꯑꯍꯨꯝ ꯑꯃ ꯄꯝ ꯖꯦꯀꯦꯠ ꯂꯤꯠꯂꯤ, ꯑꯗꯨꯒ ꯃꯣꯏ ꯃꯔꯤꯅꯤ ꯂꯥꯛꯏꯁꯤ꯫ ꯄꯝ ꯖꯦꯀꯦꯠ ꯂꯤꯠꯇꯕ ꯅꯨꯄꯥꯁꯤꯅ, "ꯅꯪ ꯕ꯭ꯔꯤꯟꯗꯥꯒꯤ ꯚꯣꯠ ꯆꯦꯟꯕ ꯂꯦꯞꯄꯨ, ꯅꯪ" ꯍꯥꯏꯗꯅ ꯇꯧꯔꯒ ꯅꯣꯡꯃꯩ ꯎꯠꯂꯒ ꯑꯉꯥꯡꯁꯤꯗ BJPꯒꯤ ꯚꯣꯠ ꯑꯣꯏꯅ ꯆꯦꯜꯂꯣꯅ ꯑꯉꯥꯡꯁꯤꯗ ꯅꯣꯡꯃꯩꯁꯦ ꯅꯝꯃꯦ꯫ ꯅꯝꯃ ꯃꯇꯨꯡꯁꯤꯗ ꯑꯩꯒꯤ ꯑꯉꯥꯡꯁꯤꯅ, "ꯅꯣꯏꯅ ꯇꯧꯅꯤꯡꯕ ꯇꯧ, ꯅꯣꯡꯃꯩ ꯀꯥꯞꯀꯦꯁꯨ ꯀꯥꯞꯄꯣ, ꯑꯩꯗꯤ ꯏꯆꯦꯒꯤ ꯑꯗꯨꯝ ꯆꯦꯟꯅꯦꯅ" ꯍꯥꯏꯕꯗꯒꯤ ꯃꯣꯏꯁꯤ ꯌꯥꯝ ꯊꯨꯅ ꯒꯥꯔꯤꯁꯦ ꯊꯧꯔꯒ ꯑꯗꯨꯝ ꯆꯦꯟꯈ꯭ꯔꯦ꯫ ꯑꯗꯣ ꯍꯥꯏꯔꯤꯕ ꯊꯧꯗꯣꯛ ꯃꯌꯥꯝꯁꯤ ꯑꯩ ꯃꯃꯥꯡꯗ ꯑꯗꯨꯒꯤ ꯃꯊꯛꯇ ꯑꯃꯨꯛ ꯃꯃꯥꯡꯗꯁꯨ ꯑꯉꯥꯡꯗ ꯑꯅꯤ ꯑꯍꯨꯝꯂꯛ ꯒꯥꯔꯤꯅ ꯅꯝꯕꯔ ꯊꯥꯗꯕ ꯒꯥꯔꯤꯁꯤꯅ ꯀꯣꯏꯏꯟ ꯏꯟꯅꯔꯒ ꯒꯥꯔꯤꯅ ꯊꯣꯝꯒꯦ ꯇꯧꯕ ꯑꯃꯁꯨ ꯌꯥꯎꯈ꯭ꯔꯦ꯫ ꯃꯁꯤꯗ ꯊꯥꯔ ꯅꯝꯕꯔ ꯊꯥꯗꯕ ꯑꯃ ꯌꯥꯎꯏ, ꯐꯣꯔꯆꯨꯅꯔ ꯅꯝꯕꯔ ꯊꯥꯗꯕ ꯑꯃ ꯌꯥꯎꯏ꯫ ꯌꯥꯝ ꯇꯣꯏꯅ ꯑꯩꯒꯤ ꯑꯉꯥꯡꯁꯤꯡꯁꯤꯗ ꯇꯧꯔꯤꯁꯦ ꯊ꯭ꯔꯦꯠꯁꯦ꯫ ꯑꯗꯣ ꯃꯁꯤ ꯐꯣꯡꯗꯣꯛꯑꯣꯏꯅ ꯁꯨꯝ ꯐꯣꯡꯗꯣꯛꯇꯕꯅꯦ꯫ ꯑꯩꯅ ꯃꯥꯟꯅꯔꯨꯗꯅ ꯀꯥꯟꯅꯗꯦ, ꯄꯣꯜ ꯚꯥꯏꯂꯦꯟꯁꯁꯤ ꯃꯁꯤ ꯌꯥꯝ ꯀꯥ ꯍꯦꯟꯅ ꯑꯦꯁꯀꯂꯦꯠ ꯇꯧꯕꯒꯤ ꯃꯊꯧ ꯇꯥꯗꯦ, ꯑꯩꯒꯤ ꯈꯣꯝꯐꯝ ꯊꯣꯛꯄꯁꯦ ꯑꯗꯨꯝ ꯈꯣꯝꯃ ꯂꯣꯏꯔꯦ, ꯃꯔꯝꯗꯤ ꯆꯦꯂꯦꯟꯖꯦꯁꯁꯤ ꯌꯥꯝ ꯌꯥꯝꯕꯅꯤꯅꯅ ꯑꯩꯅ ꯈꯜꯂꯝꯕꯅꯤ꯫ ꯑꯗꯣ ꯉꯁꯤ ꯅꯤꯡꯊꯦꯝ ꯄꯨꯈ꯭ꯔꯤꯄꯥꯟꯗ ꯇꯧꯔꯤꯕ ꯌꯥꯝꯅ ꯌꯥꯝ ꯃꯑꯣꯡ ꯇꯥꯗꯕ, ꯃꯁꯤ ꯄꯥꯡꯗꯕ, ꯑꯗꯒꯤ ꯎꯁꯤꯠꯇꯕ ꯑꯃꯁꯨ ꯌꯥꯎꯔꯤꯌꯦ꯫ ꯁꯤꯒꯤ ꯎꯁꯤꯠꯇꯕꯁꯤ ꯍꯧꯖꯤꯛ ꯂꯦꯞꯄꯤꯕ ꯔꯥꯏꯕꯦꯜ ꯀꯦꯟꯗꯤꯗꯦꯠ ꯃꯌꯥꯝꯁꯤꯅ ꯑꯩꯈꯣꯏ ꯄꯩꯁꯥ ꯌꯥꯝ ꯂꯩꯕ ꯉꯥꯛꯇꯅꯤ, ꯁꯛꯇꯤ ꯂꯩꯕ ꯉꯥꯛꯇꯅꯤ꯫ ꯑꯗꯣ ꯀꯩꯁꯨ ꯂꯩꯇꯕ ꯑꯩꯒꯤ ꯌꯥꯝꯅ ꯂꯩꯇ ꯂꯩꯇ ꯍꯥꯡꯖꯕ ꯕꯨꯠ ꯉꯥꯛꯇꯅꯤ, ꯌꯥꯝ ꯋꯥꯅ ꯅꯣꯏꯅ ꯍꯥꯡꯕ ꯌꯥꯔꯣꯏꯅ ꯅꯝꯊꯨꯕ ꯃꯌꯥꯝ ꯑꯃꯅꯤ꯫ ꯑꯗꯨꯅ ꯄꯣꯜ ꯚꯥꯏꯑꯣꯂꯦꯟꯁꯁꯤ ꯇꯣꯛꯁꯤ, ꯌꯥꯝ ꯗꯦꯃꯣꯀ꯭ꯔꯦꯇꯤꯛ ꯑꯣꯏꯕ ꯃꯑꯣꯡꯗ ꯃꯤꯌꯥꯝꯒꯤ ꯋꯥꯈꯜ ꯑꯃꯁꯨꯡ ꯊꯃꯣꯏꯁꯤꯗ ꯑꯩꯈꯣꯏꯅ ꯚꯥꯞ ꯇꯥꯃꯤꯟꯅꯔꯒ ꯏꯂꯦꯛꯁꯟꯁꯤ ꯀꯟꯗꯛ ꯇꯧꯃꯤꯟꯅꯁꯤ꯫ ꯃꯅꯤꯄꯨꯔꯒꯤ ꯋꯥꯍꯪꯅꯤ꯫ ꯁꯤꯗ ꯅꯣꯏꯅ ꯕꯨꯠ ꯊꯨꯒꯥꯏꯔꯁꯨ, ꯐ꯭ꯂꯦꯒ ꯁꯦꯒꯥꯏꯔꯁꯨ, ꯐꯤꯔꯥꯟ ꯍꯨꯔꯥꯜꯂꯁꯨ ꯀꯩꯁꯨ ꯊꯣꯏꯗꯣꯛꯄ ꯀꯥꯟꯅꯕ ꯄꯨꯔꯛꯄ ꯉꯝꯃꯣꯏ꯫ ꯌꯥꯝ ꯁꯥꯊꯤꯅ ꯅꯨꯄꯥ ꯊꯣꯛꯑꯒ, ꯅꯨꯄꯤ ꯊꯣꯛꯑꯒꯅ ꯊꯣꯔꯛꯑꯒ ꯑꯗꯨꯝ ꯌꯥꯝ ꯁꯦꯡꯅ ꯑꯗꯨꯝ ꯁꯛ ꯃꯥꯏ ꯎꯠꯂꯒ ꯑꯗꯨꯝ ꯃꯤꯌꯥꯝ ꯃꯥꯡꯗ ꯑꯗꯨꯝ ꯊꯨꯒꯥꯏꯒꯦ ꯊꯨꯒꯥꯏꯕꯤꯌꯨ ꯕꯨꯠꯇꯣ꯫ ꯑꯗꯨꯒ ꯍꯨꯔꯥꯟ ꯂꯣꯅꯥꯗ ꯑꯍꯤꯡꯗꯒ ꯁꯨꯃꯥꯏꯅꯒ ꯂꯥꯛꯑ ꯇꯧꯕꯁꯤꯗꯤ ꯃꯇꯨꯡ ꯇꯥꯕꯗ ꯑꯃꯨꯛ ꯍꯟꯅ ꯇꯧꯕꯤꯔꯛꯀꯅꯨ꯫ ꯃꯁꯤꯗꯤ ꯌꯥꯝ ꯁꯥꯊꯤꯅ ꯄꯥꯡꯗꯕ ꯃꯤꯀꯤ ꯊꯤꯒꯤ ꯊꯕꯛꯅꯦꯅ ꯑꯩ ꯄ꯭ꯔꯦꯁꯀꯤ ꯃꯌꯥꯝ, ꯑꯩ ꯃꯅꯤꯄꯨꯔꯒꯤ ꯃꯤꯌꯥꯝ ꯄꯨꯝꯅꯃꯛꯇ, ꯑꯩ ꯌꯥꯏꯁ꯭ꯀꯨꯜ ꯀꯦꯟꯗ꯭ꯔꯒꯤ ꯃꯤꯌꯥꯝ ꯄꯨꯝꯅꯃꯛꯇ ꯑꯩ ꯐꯣꯡꯗꯣꯛꯆꯔꯤ꯫ ꯄꯨꯡ ꯀꯌꯥ ꯑꯗꯥꯏꯗ ꯑꯣꯏꯗꯣꯏꯅꯣ? ꯉꯔꯥꯡ ꯅꯨꯡꯗꯥꯡ ꯇꯧꯔꯝꯕꯅꯦ, ꯉꯁꯤ ꯑꯌꯨꯛ ꯅꯣꯡꯉꯥꯜꯂꯛꯄꯗ ꯈꯪꯕꯅꯦ꯫ ꯈꯪꯕꯅꯦ꯫ ꯌꯨꯝꯒꯨꯝꯕ ꯀꯩꯅꯣ ꯇꯧꯕ, ꯌꯨꯝꯗ ꯍꯥꯡꯕ ꯅꯤꯡꯊꯦꯝ ꯄꯨꯈ꯭ꯔꯤꯄꯥꯟꯒꯤ ꯍꯦꯛ ꯔꯥꯏꯠ ꯊꯪꯕ ꯁꯥꯏꯠꯇꯣ, ꯑꯗꯨꯗ ꯍꯥꯡꯕ ꯕꯨꯠꯅꯦꯕ, ꯄꯨꯈ꯭ꯔꯤꯒꯤ ꯅꯥꯀꯟꯗ꯫ ꯄꯣꯂꯤꯡ ꯀꯌꯥ ꯑꯣꯏꯗꯣꯏꯅꯣ, ꯃꯃꯤꯡ ꯀꯌꯥ? ꯄꯣꯂꯤꯡ 14/6, ꯋꯥꯔꯗ ꯅꯝꯕꯔ 20ꯒꯤ꯫ ꯐꯤꯔꯥꯟꯁꯨ ꯃꯥꯡꯈ꯭ꯔꯦ꯫ ꯐ꯭ꯂꯦꯒꯁꯨ ꯄꯨꯔꯥ ꯇꯪꯈꯥꯏ ꯇꯥꯈꯩ ꯁꯦꯒꯥꯏꯔꯝꯃꯒ ꯕꯨꯠꯁꯦ ꯄꯨꯔꯥ ꯏꯟꯊꯨꯔ ꯊꯅꯝꯕꯅꯦ꯫ ꯉꯔꯥꯡ ꯅꯣꯡꯃꯩ ꯃꯉꯥꯔꯛ ꯀꯥꯞꯄꯦ ꯅꯤꯡꯊꯦꯝ ꯄꯨꯈ꯭ꯔꯤꯄꯥꯟꯗ꯫ ꯅꯣꯡꯃꯩ ꯅꯝꯕ ꯀꯦꯜꯂꯝꯃꯤꯗꯣ ꯈꯣꯡꯅꯥꯡ ꯂꯩꯀꯥꯏꯗꯒꯤ? ꯂꯥꯏꯔꯦꯝꯕꯤ ꯃꯅꯤꯡꯗ꯫ ꯇꯥꯡ ꯑꯗꯨꯗꯣ, ꯇꯥꯡ 17 ꯍꯥꯏꯅ ꯉꯁꯥꯏꯗꯣ? ꯇꯥꯡ 17꯫ ꯚꯤꯗꯤꯑꯣ ꯐꯨꯇꯦꯖ ꯂꯩ ꯄꯣꯠꯅꯤ꯫ ꯑꯗꯩ ꯄꯣꯁꯇꯔ ꯃꯌꯥꯝꯁꯤꯁꯨ ꯑꯃꯨꯛ ꯁ꯭ꯄ꯭ꯔꯦ ꯂꯣꯏ ꯀꯥꯞꯁꯜꯂꯝꯃꯦꯕ ꯃꯣꯏ ꯇꯧꯔꯝꯃꯤꯁꯦ꯫ ꯀꯩꯅꯣ, ꯑꯃ ꯆꯥ꯫